ꯅꯟ ꯂꯣꯀꯦꯜꯁꯤꯡꯗ ꯑꯦꯇꯦꯛ ꯆꯠꯊꯕꯗ ꯆꯦꯟꯅꯕꯅꯤ ꯍꯥꯏꯕ PLAꯒꯤ ꯑꯦꯛꯇꯤꯚꯤꯁ ꯑꯃ ꯌꯥꯎꯅ ꯃꯤꯑꯣꯏ ꯑꯅꯤ ꯏꯝꯐꯥꯜ ꯏꯁ ꯗꯤꯁꯇ꯭ꯔꯤꯛ ꯄꯨꯂꯤꯁꯅ ꯐꯥꯒꯠꯄ ꯉꯝꯈ꯭ꯔꯦ꯫ ꯄꯨꯂꯤꯁꯀꯤ ꯄꯥꯎꯅ ꯍꯥꯏ, ꯉꯔꯥꯡ ꯅꯨꯃꯤꯗꯥꯡ ꯄꯨꯡ 7ꯔꯣꯝ ꯇꯥꯕ ꯃꯇꯝꯗ ꯏꯝꯐꯥꯜ ꯏꯁꯀꯤ SP M ꯄ꯭ꯔꯗꯤꯞꯀꯤ ꯃꯤꯠꯌꯦꯡ ꯃꯈꯥꯗ ꯑꯟꯗ꯭ꯔꯣ ꯄꯨꯂꯤꯁꯀꯤ ꯑꯈꯟꯅꯕ ꯇꯤꯝ ꯑꯃꯅ ꯑꯟꯗ꯭ꯔꯣ ꯈꯨꯃꯟ ꯂꯩꯀꯥꯏꯗꯒꯤ PLA activist ꯍꯤꯖꯝ ꯁꯅꯥꯇꯣꯝꯕ ꯁꯤꯡ, ꯆꯍꯤ 25, ꯑꯄꯣꯛꯄ ꯍꯤꯖꯝ ꯄꯣꯂꯣ ꯁꯤꯡ ꯍꯥꯏꯔꯤꯕ ꯃꯤꯑꯣꯏ ꯑꯁꯤ ꯂꯩꯀꯥꯏ ꯑꯗꯨꯃꯛꯇꯒꯤ ꯐꯥꯒꯠꯄ ꯉꯝꯈꯤ꯫ ꯐꯥꯔꯕ ꯍꯤꯖꯝ ꯁꯅꯥꯇꯣꯝꯕ ꯁꯤꯡ ꯑꯁꯤ ꯅꯣꯡꯃꯩ ꯄꯨꯊꯣꯛ ꯄꯨꯁꯤꯟ ꯇꯧꯕꯇ ꯅꯠꯇꯅ ꯖꯨꯂꯥꯏꯒꯤ ꯇꯥꯡ 8ꯗ ꯉꯥꯔꯤꯌꯥꯟ ꯂꯝꯕꯤ ꯄꯔꯤꯡꯒꯤ ꯎꯆꯣꯜ ꯆꯤꯡꯖꯤꯟꯗ ꯅꯟ ꯃꯅꯤꯄꯨꯔꯤ ꯑꯃ ꯍꯥꯠꯄꯗ ꯆꯦꯟꯅꯕꯅꯤ ꯍꯥꯏꯔꯤ꯫ ꯂꯣꯏꯅꯅ ꯍꯤꯖꯝ ꯁꯅꯥꯇꯣꯝꯕ ꯀꯨꯝꯖꯥ 2016ꯇ ꯕꯔꯃꯥꯗ ꯂꯩꯕ ꯂꯥꯜꯍꯧꯕ ꯂꯨꯞ PLAꯒꯤ ꯇ꯭ꯔꯦꯅꯤꯡ ꯀꯦꯝꯞꯇ ꯕꯦꯁꯤꯛ ꯃꯤꯂꯤꯇꯔꯤ ꯇ꯭ꯔꯦꯅꯤꯡ ꯐꯪꯂꯕ ꯃꯤꯑꯣꯏꯅꯤ ꯍꯥꯏꯔꯤ꯫ ꯃꯍꯥꯛꯀꯤ ꯑꯥꯔꯃꯤ ꯅꯝꯕꯔꯅ 3285ꯅꯤ꯫ ꯃꯈꯥ ꯇꯥꯅ ꯑꯇꯣꯞꯄ ꯊꯧꯗꯣꯛ ꯑꯃꯗ ꯅꯨꯃꯤꯗꯥꯡ ꯄꯨꯡ 7 ꯈꯔ ꯍꯦꯜꯂꯛꯄ ꯑꯗꯨꯋꯥꯏꯗ ꯑꯟꯗ꯭ꯔꯣ ꯄꯨꯂꯤꯁ ꯑꯇꯣꯞꯄ ꯇꯤꯝ ꯑꯃꯅ ꯍꯤꯖꯝ ꯏꯇꯣꯝꯕ ꯁꯤꯡ, ꯆꯍꯤ 32, ꯑꯄꯣꯛꯄ ꯍꯩꯁ ꯁꯨꯔꯣꯆꯟꯗ꯭ꯔ ꯁꯤꯡ, ꯂꯩꯐꯝ ꯑꯟꯗ꯭ꯔꯣ ꯂꯩꯇꯥꯟꯄꯦꯛꯐꯝ ꯍꯥꯏꯔꯤꯕ ꯃꯤꯑꯣꯏ ꯑꯁꯤꯁꯨ ꯐꯥꯒꯠꯄ ꯉꯝꯈꯤ꯫ ꯄꯨꯂꯤꯁꯅ ꯐꯣꯡꯗꯣꯔꯛꯄꯒꯤ ꯃꯇꯨꯡ ꯏꯟꯅ, ꯐꯥꯔꯕ ꯍꯤꯖꯝ ꯏꯇꯣꯝꯕ ꯍꯥꯏꯔꯤꯕ ꯃꯤꯑꯣꯏ ꯑꯁꯤ ꯆꯍꯤ ꯑꯁꯤꯒꯤ ꯍꯧꯈꯤꯕ ꯖꯨꯟꯒꯤ ꯇꯥꯡ 2 ꯑꯃꯁꯨꯡ 3ꯒꯤ ꯂꯣꯟꯅꯕ ꯑꯍꯤꯡꯗ ꯑꯟꯗ꯭ꯔꯣ ꯁꯟꯊꯩꯄꯥꯛꯇ ꯊꯕꯛ ꯁꯨꯕꯒꯤ ꯅꯟ ꯃꯅꯤꯄꯨꯔꯤꯁꯤꯡꯅ ꯂꯩꯕ ꯈꯣꯂꯥꯗ ꯍꯦꯟ ꯒ꯭ꯔꯦꯅꯦꯗ ꯊꯝꯖꯤꯟꯗꯨꯅ ꯑꯀꯤ ꯑꯈꯪ ꯄꯣꯛꯍꯟꯕꯗ ꯆꯦꯟꯅꯕꯅꯤ ꯍꯥꯏꯔꯤ꯫ ꯇꯨꯡꯗ ꯐꯥꯔꯕ ꯃꯤꯑꯣꯏ ꯑꯅꯤꯃꯛꯀꯤ ꯃꯊꯛꯇ ꯃꯈꯥ ꯇꯥꯕ ꯑꯥꯏꯟꯒꯤ ꯊꯕꯛ ꯂꯧꯈꯠꯄ ꯍꯧꯈ꯭ꯔꯦ꯫